ꯀꯨꯀꯤ ꯈꯨꯠꯂꯥꯏ ꯄꯥꯏꯕꯁꯤꯡꯅ ꯊꯥ ꯑꯁꯤꯒꯤ 6ꯇꯒꯤ ꯃꯩ ꯊꯥꯕ ꯌꯥꯎꯅ ꯑꯦꯇꯦꯛ ꯆꯠꯊꯔꯛꯄꯗꯒꯤ ꯁ꯭ꯇꯦꯠ ꯐꯣꯔꯁ ꯆꯪꯕ ꯉꯝꯗꯅ ꯂꯩꯔꯛꯈꯤꯕ ꯖꯤꯔꯤꯕꯥꯝ ꯗꯤꯁꯇ꯭ꯔꯤꯛꯀꯤ ꯕꯣꯔꯣꯕꯦꯈ꯭ꯔꯥ ꯁꯕ ꯗꯤꯕꯤꯖꯟꯒꯤ ꯃꯅꯨꯡ ꯆꯟꯕ ꯂꯝꯇꯥꯏ ꯈꯨꯅꯧ, ꯂꯩꯀꯣꯏꯕꯨꯡ, ꯅꯥꯔꯥꯌꯟꯄꯨꯔ ꯑꯃꯗꯤ ꯍꯔꯤꯅꯒꯔꯗ ꯏꯝꯄꯦꯛ ꯅ꯭ꯌꯨꯁꯀꯤ ꯇꯤꯝ ꯌꯥꯎꯕ ꯀꯥꯡꯕꯨ ꯑꯃ ꯆꯪꯁꯤꯟꯈ꯭ꯔꯦ꯫ ꯐꯣꯛꯁꯅ ꯂꯨꯆꯤꯡꯕ ꯖꯤꯔꯤꯕꯥꯝꯒꯤ CSOꯁꯤꯡ, ꯍꯥꯏꯕꯗꯤ ꯖꯤꯝꯄꯥꯜ, JDO ꯑꯃꯗꯤ UJYLꯒꯤ ꯊꯧꯃꯤꯁꯤꯡ ꯌꯥꯎꯅ ꯀꯥꯡꯕꯨ ꯑꯗꯨ 39 ꯑꯁꯥꯝ ꯔꯥꯏꯐꯜꯁꯅ ꯉꯥꯛ ꯁꯦꯟꯗꯨꯅ ꯆꯪꯁꯤꯟꯈꯤꯕꯅꯤ꯫ ꯍꯤꯔꯝ ꯑꯁꯤꯗ ꯖꯤꯔꯤꯕꯥꯝꯗ ꯂꯩꯔꯤꯕ ꯏꯝꯄꯦꯛ ꯅ꯭ꯌꯨꯁꯀꯤ ꯔꯤꯄꯣꯔꯇꯔ RC ꯃꯉꯥꯡꯁꯥ ꯑꯃꯗꯤ ꯖꯤꯔꯤꯕꯥꯝ ꯀꯣꯔꯦꯁꯄꯣꯟꯗꯦꯟꯠ ꯍꯤꯖꯝ ꯕꯤꯀ꯭ꯔꯝꯖꯤꯠꯇꯒꯤ ꯑꯈꯟꯅꯕ ꯄꯥꯎꯗꯝ ꯑꯃ꯫ ꯍꯧꯖꯤꯛ ꯑꯩꯈꯣꯏꯅ ꯂꯩꯖꯔꯤꯕ ꯃꯐꯝꯁꯤ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯆꯪꯁꯤꯜꯂꯒ ꯂꯩꯔꯤꯕ ꯀꯨꯀꯤ ꯈꯨꯜ ꯃꯣꯕꯨꯡ ꯍꯥꯏꯅ ꯈꯪꯅꯔꯤꯕ ꯃꯐꯝ ꯑꯗꯨꯗꯅꯤ꯫ ꯃꯐꯝ ꯑꯁꯤꯗꯒꯤ ꯑꯩꯈꯣꯏ ꯍꯧꯈꯤꯕ ꯊꯥ ꯑꯁꯤꯒꯤ 6ꯇꯒꯤ ꯍꯧꯅ ꯀꯨꯀꯤ ꯈꯨꯠꯂꯥꯏ ꯄꯥꯏꯕꯁꯤꯡꯅ ꯑꯀꯟꯕ ꯃꯑꯣꯡꯗ ꯂꯥꯟꯗꯥꯔꯛꯇꯨꯅ ꯃꯌꯨꯝ ꯃꯀꯩ ꯃꯩ ꯊꯥꯗꯣꯛꯄꯤꯈ꯭ꯔꯕ ꯕꯣꯔꯣꯕꯦꯈ꯭ꯔꯥ ꯍꯥꯏꯅ ꯈꯪꯅꯔꯤꯕ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯀꯤꯂꯣꯃꯤꯇꯔ 30ꯔꯣꯝ ꯆꯠꯂꯒ ꯂꯩꯔꯤꯕ ꯑꯗꯨꯒꯨꯝꯂꯕ ꯃꯩꯇꯩ ꯈꯨꯜꯁꯤꯡꯗꯅꯤ꯫ ꯍꯥꯏꯔꯤꯕ ꯃꯩꯇꯩ ꯈꯨꯜꯁꯤꯡ ꯑꯗꯨꯗ ꯑꯣꯏꯔꯤꯕ ꯁꯛꯇꯝ, ꯍꯥꯏꯕꯗꯤ ꯃꯐꯝ ꯑꯗꯨꯗ ꯅꯨꯃꯤꯠ ꯑꯗꯨꯗ ꯀꯨꯀꯤ ꯈꯨꯠꯂꯥꯏ ꯄꯥꯏꯕꯁꯤꯡꯅ ꯆꯠꯊꯈꯤꯕ ꯊꯧꯑꯣꯡꯁꯤꯡ ꯑꯗꯨꯒ ꯑꯩꯈꯣꯏꯅ ꯍꯧꯖꯤꯛ ꯂꯩꯔꯤꯕ ꯇꯣꯉꯥꯟ ꯇꯣꯉꯥꯟꯕ ꯃꯤꯌꯥꯝꯅ ꯈꯨꯗꯣꯡꯆꯥꯗꯕ ꯀꯌꯥ ꯊꯦꯡꯅꯔꯤꯕ ꯍꯥꯏꯔꯤꯕ ꯃꯐꯝ ꯑꯗꯨꯗ ꯌꯦꯡꯁꯤꯟꯅꯕꯒꯤꯗꯃꯛꯇ ꯆꯠꯄ ꯈꯣꯡꯆꯠꯅꯤ꯫ ꯂꯣꯏꯅꯅ ꯍꯥꯏꯔꯤꯕ ꯕꯣꯔꯣꯕꯦꯈ꯭ꯔꯥꯒꯤ ꯑꯣꯏꯔꯤꯕ ꯍꯧꯖꯤꯛ ꯃꯩꯇꯩ ꯈꯨꯜꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯃꯐꯝ ꯑꯗꯨ ꯍꯧꯖꯤꯛ ꯐꯥꯎꯕꯒꯤ ꯑꯣꯏꯅ ꯁ꯭ꯇꯦꯠ ꯐꯣꯔꯁ ꯐꯥꯎꯕ ꯆꯪꯁꯤꯟꯕ ꯉꯝꯗꯅ ꯂꯩꯔꯤꯕꯅꯤ꯫ ꯑꯗꯨꯕꯨ ꯍꯧꯖꯤꯛꯁꯦ ꯑꯩꯈꯣꯏ ꯃꯦꯗꯤꯌꯥ ꯇꯤꯝ ꯑꯃꯅ ꯃꯐꯝꯁꯤꯗ ꯆꯪꯁꯤꯜꯂꯒ ꯏꯝꯄꯦꯛ ꯇꯤꯝꯒ ꯂꯣꯏꯅꯅ ꯆꯪꯁꯤꯜꯂꯒ ꯃꯐꯝ ꯑꯗꯨꯗ ꯑꯣꯏꯔꯤꯕ ꯁꯛꯇꯝ ꯑꯗꯨ ꯎꯠꯅꯕ ꯍꯣꯠꯅꯖꯕꯅꯤ꯫ ꯃꯈꯥ ꯇꯥꯕ ꯑꯩꯈꯣꯏꯒꯤ ꯄꯥꯎꯗꯝꯒꯤꯗꯃꯛ ꯑꯩꯈꯣꯏꯒꯤ ꯏꯝꯄꯦꯛ ꯅ꯭ꯌꯨꯁꯀꯤ ꯖꯤꯔꯤꯕꯥꯝ ꯀꯣꯔꯦꯁꯄꯣꯟꯗꯦꯟꯠ ꯕꯤꯀ꯭ꯔꯝꯖꯤꯠ ꯍꯤꯖꯝꯒ ꯂꯣꯏꯅꯅ ꯍꯥꯏꯔꯤꯕ ꯕꯣꯔꯣꯕꯦꯈ꯭ꯔꯥꯗ ꯂꯩꯔꯤꯕ ꯃꯩꯇꯩꯒꯤ ꯈꯨꯜꯁꯤꯡꯗ ꯑꯣꯏꯔꯤꯕ ꯐꯤꯕꯝꯗꯨꯒꯤ ꯃꯇꯥꯡꯗ ꯄꯥꯎꯗꯝ ꯈꯪꯃꯤꯟꯅꯁꯤ꯫ ꯕꯣꯔꯣꯕꯦꯈ꯭ꯔꯥꯒꯤ ꯂꯝꯇꯥꯏ ꯈꯨꯅꯧ ꯍꯥꯏꯅ ꯈꯪꯅꯔꯤꯕ ꯃꯩꯇꯩ ꯈꯨꯜ ꯑꯗꯨ ꯂꯥꯛꯄꯒꯤ ꯂꯝꯕꯤꯗꯅꯤ ꯍꯧꯖꯤꯛ ꯑꯣꯏꯔꯤꯕ ꯐꯤꯕꯝ ꯑꯁꯤ꯫ ꯍꯧꯖꯤꯛ ꯍꯧꯖꯤꯛ ꯃꯈꯣꯏꯅ ꯂꯩꯔꯤꯕ ꯃꯐꯝꯁꯤꯅ ꯂꯪꯊꯤꯡꯀꯜ ꯍꯥꯏꯅ ꯈꯪꯅꯕ ꯑꯗꯨꯒꯨꯝꯂꯕ ꯈꯨꯡꯒꯪ ꯑꯗꯨꯗꯅꯤ꯫ ꯍꯥꯏꯔꯤꯕ ꯂꯝꯕꯤꯒꯤ ꯐꯤꯕꯝꯁꯤ ꯀꯥ ꯍꯦꯟꯅ ꯐꯠꯇꯕꯅ ꯃꯔꯝ ꯑꯣꯏꯔꯒ ꯃꯐꯝꯁꯤꯗ ꯑꯩꯈꯣꯏꯕꯨ ꯁ꯭ꯀꯣꯠ ꯇꯧꯗꯨꯅ ꯄꯨꯔꯛꯂꯤꯕ 39 ꯑꯁꯥꯝ ꯔꯥꯏꯐꯜꯁꯀꯤ ꯀꯥꯡꯕꯨ ꯑꯗꯨꯒ ꯂꯥꯛꯃꯤꯟꯅꯔꯤꯕ CSOꯁꯤꯡꯁꯤꯒ ꯂꯣꯏꯅꯅ ꯍꯥꯏꯔꯤꯕ ꯖꯒꯥꯁꯤ ꯂꯥꯟꯊꯣꯛꯅꯕ ꯑꯀꯟꯕ ꯃꯑꯣꯡꯗ ꯍꯣꯠꯅꯕꯒꯤ ꯃꯃꯤꯗꯨꯅꯤ꯫ ꯑꯗꯨꯒ ꯍꯥꯏꯔꯤꯕ ꯃꯐꯝꯁꯤꯗꯤ ꯈꯔ ꯆꯪꯁꯤꯜꯂꯛꯄ ꯀꯥꯟꯗ ꯑꯩꯈꯣꯏꯒꯤ ꯕꯣꯔꯣꯕꯦꯈ꯭ꯔꯥ ꯂꯝꯇꯥꯏ ꯈꯨꯅꯧ ꯍꯥꯏꯅ ꯈꯪꯅꯔꯤꯕ ꯃꯩꯇꯩꯒꯤ ꯇꯣꯉꯥꯟ ꯇꯣꯉꯥꯟꯕ ꯈꯨꯜ ꯃꯔꯤ ꯃꯉꯥ ꯇꯥꯕ ꯑꯗꯨ ꯌꯧꯒꯗꯕꯅꯤ꯫ ꯃꯥꯡꯗ ꯎꯔꯤꯕ ꯃꯐꯝ ꯑꯁꯤꯅ ꯑꯩꯈꯣꯏꯒꯤ ꯁꯣꯇꯣ ꯕꯦꯈ꯭ꯔꯥ ꯍꯥꯏꯅ ꯈꯪꯅꯔꯤꯕ ꯃꯐꯝ ꯑꯗꯨꯅꯤ꯫ ꯃꯐꯝ ꯑꯁꯤꯁꯨ ꯑꯩꯈꯣꯏꯒꯤ ꯀꯨꯀꯤ ꯈꯨꯠꯂꯥꯏ ꯄꯥꯏꯕꯁꯤꯡꯅ, ꯃꯔꯨꯑꯣꯏꯅ ꯁꯤꯗ ꯂꯩꯔꯤꯁꯤ ꯑꯩꯈꯣꯏ ꯁꯣꯇꯣ ꯕꯦꯈ꯭ꯔꯥ, ꯄꯨꯂꯤꯁ ꯑꯥꯎꯠꯄꯣꯁꯅꯤ ꯍꯥꯏꯔꯤꯕ ꯃꯐꯝ ꯑꯗꯨꯒꯤ ꯁꯛꯇꯝ ꯑꯗꯨꯅꯤ꯫ ꯃꯐꯝ ꯑꯁꯤꯗ ꯍꯧꯖꯤꯛ CRPF ꯄꯥꯔꯁꯣꯅꯦꯜꯁꯤꯡ ꯂꯩꯔꯤ꯫ ꯑꯗꯨꯒ ꯍꯥꯏꯔꯤꯕ ꯖꯒꯥ ꯑꯁꯤꯁꯨ ꯑꯩꯈꯣꯏꯒꯤ ꯀꯨꯀꯤ ꯈꯨꯠꯂꯥꯏ ꯄꯥꯏꯕꯁꯤꯡꯅ ꯃꯩꯅ ꯊꯥꯗꯣꯛꯈꯤꯕ ꯃꯐꯝꯅꯤ꯫ ꯂꯣꯏꯅꯅ ꯃꯐꯝꯁꯤꯗ ꯐꯣꯔꯦꯁ ꯕꯤꯠ ꯑꯃꯁꯨ ꯃꯩ ꯊꯥꯈꯤꯕꯅꯤ꯫ ꯑꯩꯈꯣꯏꯅ ꯍꯧꯖꯤꯛ ꯆꯠꯂꯤꯕ ꯂꯝꯕꯤꯁꯦ ꯑꯩꯈꯣꯏꯒꯤ ꯌꯥꯝꯅ, ꯀꯩ ꯍꯥꯏꯇꯥꯔꯦ, ꯑꯩꯈꯣꯏꯒꯤ ꯖꯤꯔꯤꯕꯥꯝꯒ ꯐꯦꯔꯖꯣꯜ ꯗꯤꯁꯇ꯭ꯔꯤꯛ ꯑꯅꯤꯒ ꯂꯣꯟꯅꯕ ꯑꯗꯨꯝꯕ ꯂꯝꯕꯤꯅꯤ꯫ ꯂꯝꯕꯤꯁꯤꯒꯤ ꯑꯩꯈꯣꯏꯒꯤ ꯑꯣꯏ ꯊꯪꯕ ꯅꯥꯀꯟꯗ ꯎꯔꯤꯕ ꯂꯧꯕꯨꯛ ꯂꯝꯍꯥꯡ ꯑꯁꯤꯅ ꯑꯩꯈꯣꯏ ꯐꯦꯔꯖꯣꯜꯒꯤ ꯑꯦꯔꯤꯌꯥꯅꯤ꯫ ꯑꯗꯨꯒ ꯁꯣꯝꯗ ꯂꯩꯔꯤꯕ, ꯔꯥꯏꯠ ꯁꯥꯏꯗꯇ ꯂꯩꯔꯤꯕꯁꯤꯅ ꯑꯩꯈꯣꯏꯒꯤ ꯖꯤꯔꯤꯕꯥꯝꯒꯤ ꯑꯦꯔꯤꯌꯥꯅꯤ꯫ ꯐꯦꯔꯖꯣꯜ ꯗꯤꯁꯇ꯭ꯔꯤꯛꯀꯤ ꯃꯅꯨꯡ ꯆꯟꯕ ꯑꯩꯈꯣꯏꯒꯤ ꯐꯥꯏꯂꯦꯟꯊꯥꯡ ꯍꯥꯏꯅ ꯈꯪꯅꯔꯤꯕ ꯃꯐꯝꯗꯨꯅꯤ, ꯐꯥꯏꯂꯦꯟꯊꯥꯡ ꯕꯖꯥꯔꯅꯤ꯫ ꯑꯗꯣ ꯃꯐꯝꯁꯤꯗꯒꯤ ꯑꯩꯈꯣꯏꯒꯤ ꯁꯣꯇꯣ ꯕꯦꯀ꯭ꯔꯥ ꯂꯣꯏꯁꯤꯜꯂꯛꯂꯒ ꯑꯩꯈꯣꯏꯒꯤ ꯕꯣꯔꯣ ꯕꯦꯀ꯭ꯔꯥꯁꯤ ꯌꯧꯁꯤꯟꯕꯒꯤ ꯂꯝꯕꯤꯗꯨꯅꯤ ꯆꯠꯂꯤꯕ ꯂꯝꯕꯤ ꯑꯁꯤ꯫ ꯑꯗꯨꯕꯨ ꯌꯥꯝꯅ ꯃꯐꯝꯁꯤꯗ ꯒꯚꯔꯟꯃꯦꯟꯠꯀꯤ ꯑꯣꯏꯕ, ꯃꯅꯤꯄꯨꯔ ꯂꯩꯉꯥꯛꯀꯤ ꯑꯣꯏꯕ ꯃꯤꯠꯌꯦꯡ ꯆꯪꯗꯕꯒꯤ ꯃꯃꯤ ꯑꯃꯗꯤ ꯑꯗꯨꯃꯛ ꯆꯥꯔꯤ, ꯆꯥꯎꯅ ꯇꯥꯔꯤ꯫ ꯃꯔꯨ ꯑꯣꯏꯅ ꯑꯩꯈꯣꯏꯒꯤ ꯂꯝꯕꯤꯁꯤ ꯁꯦꯝꯗꯕ, ꯂꯝꯕꯤ ꯆꯍꯤ ꯈꯔꯒꯤ ꯃꯃꯥꯡꯗꯒꯤ ꯂꯝꯕꯤ ꯄꯥꯛꯊꯣꯛꯄꯒꯤ ꯃꯃꯤꯗꯤ ꯎꯔꯦ, ꯑꯗꯨꯕꯨ ꯂꯝꯕꯤ ꯄꯥꯛꯊꯣꯛꯆꯩ ꯍꯥꯏꯕꯒꯤ ꯋꯥꯅꯤ꯫ ꯃꯐꯝꯁꯤꯗ ꯑꯩꯈꯣꯏꯒꯤ ꯕ꯭ꯂꯦꯛ ꯇꯣꯞꯄꯤꯡ ꯇꯧꯕ, ꯑꯗꯨꯒ ꯑꯩꯈꯣꯏꯒꯤ ꯅꯨꯡ ꯐꯖꯅ ꯍꯩꯗꯅ ꯆꯠꯄꯒꯤ ꯃꯑꯣꯡ ꯑꯗꯨꯗꯤ ꯑꯣꯏꯗꯦ꯫ ꯑꯗꯨꯕꯨ ꯍꯣꯏ, ꯃꯣꯇꯣꯔꯦꯕꯜ ꯂꯝꯕꯤꯃꯛꯇꯤ ꯑꯣꯏꯔꯤ꯫ ꯃꯔꯝ ꯑꯗꯨꯅ ꯍꯥꯏꯔꯤꯕ ꯃꯐꯝꯁꯤꯗ ꯌꯦꯡꯁꯤꯟꯕ ꯂꯥꯛꯈꯤꯕ ꯐꯣꯔꯁꯀꯤ ꯄ꯭ꯔꯁꯤꯗꯦꯟ ꯃꯅꯤꯍꯥꯔꯅ ꯐꯣꯡꯗꯣꯛꯈꯤꯕꯒꯤ ꯃꯇꯨꯡ ꯏꯟꯅ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯀꯥꯡꯂꯨꯞ ꯑꯅꯤꯒꯤ ꯏꯔꯥꯡ ꯅꯠꯇꯦ, ꯀꯨꯀꯤꯁꯤꯡꯅ ꯃꯅꯤꯄꯨꯔꯗ ꯂꯥꯟꯗꯥꯔꯛꯄꯅꯤ, ꯃꯩꯇꯩꯗ ꯂꯥꯟꯗꯥꯔꯛꯄꯅꯤ, ꯐꯣꯔꯦꯟ ꯑꯦꯒ꯭ꯔꯦꯁꯟꯅꯤ ꯍꯥꯏꯕꯒꯤ ꯋꯥꯐꯝ ꯐꯣꯡꯗꯣꯛꯂꯤ꯫ ꯍꯥꯏꯔꯤꯕ ꯋꯥꯐꯝ ꯑꯁꯤꯃꯛ ꯇꯣꯉꯥꯟ ꯇꯣꯉꯥꯟꯕ ꯑꯩꯈꯣꯏꯒꯤ ꯆꯤꯐ ꯃꯤꯅꯤꯁꯇꯔ ꯌꯥꯎꯅ ꯇꯣꯉꯥꯟ ꯇꯣꯉꯥꯟꯕ ꯂꯨꯆꯤꯡꯕꯁꯤꯡꯅꯁꯨ ꯐꯣꯡꯗꯣꯛꯅꯕ ꯂꯩꯈ꯭ꯔꯕꯅꯤ꯫ ꯑꯩꯈꯣꯏ ꯍꯧꯖꯤꯛ ꯃꯐꯝ ꯑꯁꯤ ꯌꯧꯁꯤꯜꯂꯛꯑꯦ꯫ ꯖꯤꯔꯤꯕꯥꯝꯒꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯅ ꯂꯩꯔꯤꯕ ꯂꯝꯇꯥꯏ ꯈꯨꯅꯧ ꯍꯥꯏꯅ ꯈꯪꯅꯔꯤꯕ ꯃꯩꯇꯩ ꯈꯨꯜ ꯑꯗꯨꯗꯅꯤ꯫ ꯍꯥꯏꯔꯤꯕ ꯃꯃꯥꯡꯗ ꯎꯔꯤꯕ ꯈꯨꯜ ꯑꯁꯤ ꯃꯩꯇꯩ ꯌꯨꯝ ꯑꯁꯤ ꯃꯩꯇꯩꯒꯤ ꯌꯨꯝꯅꯤ꯫ ꯍꯥꯏꯔꯤꯕ ꯌꯨꯝ ꯑꯁꯤꯁꯨ ꯍꯧꯈꯤꯕ ꯇꯥꯡ 6ꯇ ꯑꯗꯨꯒꯨꯝꯂꯕ ꯀꯨꯀꯤ ꯈꯨꯠꯂꯥꯏ ꯄꯥꯏꯕꯁꯤꯡ ꯑꯗꯨ ꯆꯪꯁꯤꯜꯂꯛꯂꯕ ꯃꯇꯨꯡꯗ ꯃꯩ ꯊꯥꯗꯣꯛꯈꯤꯕꯒꯤ ꯁꯛꯇꯝꯅꯤ꯫ ꯍꯥꯏꯔꯤꯕ ꯌꯨꯝ ꯑꯁꯤꯗ ꯂꯩꯔꯝꯕ ꯇꯣꯉꯥꯟ ꯇꯣꯉꯥꯟꯕ ꯄꯣꯠꯂꯝꯁꯤꯡ ꯑꯗꯨꯒ ꯐꯧ ꯌꯥꯎꯅ ꯄꯣꯠꯂꯝ ꯀꯌꯥ ꯂꯧꯕ ꯌꯥꯗꯅ ꯃꯥꯡ ꯇꯥꯛꯈꯤꯕꯒꯤ ꯁꯛꯇꯝ ꯑꯗꯨꯅꯤ ꯎꯔꯤꯕ ꯃꯃꯤ ꯑꯁꯤ꯫ ꯑꯗꯨ ꯑꯩꯈꯣꯏ ꯃꯈꯥ ꯇꯥꯅꯁꯨ ꯍꯥꯏꯔꯤꯕ ꯇꯣꯉꯥꯟ ꯇꯣꯉꯥꯟꯕ ꯑꯩꯈꯣꯏꯒꯤ ꯂꯝꯇꯥꯏ ꯈꯨꯅꯧꯒꯤ ꯑꯦꯔꯤꯌꯥꯗ ꯌꯨꯝ ꯀꯩ ꯃꯩ ꯆꯥꯛꯂꯤꯕ ꯃꯩꯇꯩꯒꯤ ꯌꯨꯝꯁꯤꯡ ꯑꯩꯈꯣꯏ ꯃꯈꯥ ꯇꯥꯅ ꯃꯤꯌꯥꯝꯗ ꯎꯠꯅꯕꯒꯤ ꯇꯥꯟꯖꯥ ꯑꯗꯨ ꯂꯧꯖꯒꯦ꯫ ꯂꯣꯏꯅꯅ ꯍꯧꯖꯤꯛ ꯌꯨꯝꯕꯨ ꯑꯣꯏꯔꯤꯕ ꯃꯤꯑꯣꯏꯁꯤꯒꯁꯨ ꯑꯩꯈꯣꯏ ꯎꯅꯅꯕꯒꯤ ꯇꯥꯟꯖꯥ ꯑꯗꯨ ꯂꯧꯖꯒꯦ꯫ ꯀꯅꯥꯝ ꯌꯥꯎꯗꯅ ꯅꯣꯏ ꯆꯪꯉꯛꯀꯅꯨ꯫ ꯑꯗꯨꯒꯤ ꯑꯩꯈꯣꯏꯒꯤ ꯁꯤꯗ ꯁ꯭ꯇꯦꯠ ꯐꯣꯔꯁ ꯂꯩꯔꯤꯕ ꯄꯨꯂꯤꯁꯀ ꯇꯧꯔꯒ ꯆꯪꯉꯛꯄ ꯇꯥꯔꯒꯁꯨ ꯁꯤꯚꯤꯜ ꯄꯨꯔꯛꯏꯁꯦ ꯀꯔꯤꯒꯤꯅꯣ ꯍꯥꯏꯕꯒꯨꯝꯕ ꯑꯁꯤꯒꯨꯝꯕ ꯌꯥꯝ ꯊꯣꯛꯏ꯫ ꯏꯁꯥꯒꯤ ꯏꯁꯥꯅꯁꯨ ꯌꯨꯝꯗ ꯆꯪꯕ ꯐꯪꯗ꯭ꯔꯦ꯫ ꯕꯔꯥꯛ ꯃꯄꯥꯟꯗ ꯂꯩꯔꯤꯕ ꯑꯩꯈꯣꯏꯁꯦ ꯃꯤꯅꯦꯅ ꯈꯟꯕꯤꯗ꯭ꯔꯕ꯭ꯔꯥ, ꯅꯠꯇ꯭ꯔꯒꯅ ꯑꯩꯈꯣꯏꯁꯤꯕꯨ ꯁꯤꯖꯈ꯭ꯔꯣ ꯍꯥꯏꯕ꯭ꯔꯥ? ꯖꯨꯟꯒꯤ ꯇꯥꯡ 7ꯇꯒꯤ ꯊꯣꯛꯄꯅ ꯉꯁꯤ ꯇꯥꯡ 23 ꯐꯥꯎꯗ ꯃꯥꯅ ꯉꯁꯤ ꯐꯥꯎꯗ ꯑꯩꯈꯣꯏꯒꯤ ꯑꯋꯥ ꯅꯨꯡꯉꯥꯏ ꯀꯔꯤꯒꯨꯝꯕ ꯑꯝꯇ ꯍꯪꯕꯤꯔꯛꯇꯕꯁꯦ, ꯌꯨꯝ ꯃꯩ ꯆꯥꯛꯈꯤꯕ, ꯑꯋꯥ ꯑꯅꯥ ꯇꯥꯔꯤꯕ ꯂꯝꯗꯥꯏ ꯈꯨꯅꯧ, ꯃꯣꯗꯨꯄꯨꯔ, ꯅꯔꯥꯟꯄꯨꯔ, ꯚꯨꯇꯥꯟꯒꯥꯟ, ꯍꯔꯤꯅꯒꯔ ꯍꯥꯏꯔꯤꯕ ꯈꯨꯟꯖꯥ ꯃꯌꯥꯝꯁꯤꯅ ꯆꯤꯐ ꯃꯤꯅꯤꯁꯇꯔ ꯕꯤꯔꯦꯟꯒꯤ ꯃꯐꯝꯗꯗꯤ ꯊꯃꯣꯏ ꯁꯣꯛꯅ ꯋꯥꯔꯧꯖꯩ꯫ ꯅꯣꯡꯉꯥꯜꯂꯝꯅꯤꯀꯣ, ꯄꯨꯡ 4 ꯃꯤꯅꯤꯠ 10 ꯑꯗꯨꯋꯥꯏꯗꯒꯤꯅꯦ ꯍꯦꯛꯇ ꯃꯥꯏꯀꯩ ꯑꯍꯨꯝ ꯃꯔꯤꯁꯤꯗꯒꯤ ꯌꯣꯝꯁꯤꯜꯂꯛꯄꯅꯦꯕ꯫ ꯑꯗꯣ ꯑꯩꯈꯣꯏ ꯆꯦꯟꯐꯝ ꯈꯪꯗꯦꯕ꯫ ꯑꯗꯣ ꯐꯪꯅꯔꯗꯤ ꯑꯩꯈꯣꯏ ꯑꯗꯨꯝ ꯁꯤꯅꯤ꯫ ꯑꯗꯨꯕꯨ ꯑꯩꯈꯣꯏ ꯂꯣꯛꯅꯨꯡ ꯑꯃꯗ ꯆꯪꯉꯒ ꯇꯨꯃꯤꯟꯅ ꯑꯩꯈꯣꯏ ꯃꯉꯥꯁꯦ ꯂꯩꯕꯅꯦꯕ꯫ ꯃꯔꯨꯑꯣꯏꯅ ꯂꯝꯇꯥꯏ ꯈꯨꯅꯧ ꯍꯥꯏꯅ ꯈꯪꯅꯔꯤꯕ ꯃꯩꯇꯩ ꯈꯨꯜ ꯑꯁꯤꯗ ꯌꯨꯝ 60ꯒꯤ ꯃꯊꯛꯇ ꯀꯨꯀꯤ ꯈꯨꯠꯂꯥꯏ ꯄꯥꯏꯕꯁꯤꯡꯅ ꯂꯥꯛꯂꯒ ꯃꯩ ꯊꯥꯗꯣꯛꯈꯤ ꯍꯥꯏꯕꯒꯤ ꯋꯥꯐꯝ ꯃꯐꯝ ꯑꯁꯤꯗ ꯂꯩꯔꯤꯕ ꯈꯨꯟꯖꯥꯁꯤꯡ ꯑꯗꯨꯒ ꯄꯨꯂꯤꯁꯀꯤ ꯔꯤꯄꯣꯔꯠ ꯃꯇꯨꯡ ꯏꯟꯅꯁꯨ ꯍꯥꯏꯔꯤ꯫ ꯑꯗꯨꯕꯨ ꯍꯧꯖꯤꯛ ꯃꯥꯡꯗ ꯎꯔꯤꯕ ꯌꯨꯝ ꯑꯗꯨꯒ ꯗꯨꯀꯥꯟ ꯀꯌꯥꯃꯨꯛ, ꯀꯌꯥꯔꯣꯝꯅꯤ ꯍꯥꯏꯔꯤꯕ ꯃꯐꯝꯁꯤꯗ ꯃꯩ ꯊꯥꯔꯤꯕ ꯑꯁꯤ꯫ ꯑꯗꯨꯒ ꯌꯥꯝꯅ ꯅꯨꯡꯉꯥꯏꯇꯕ ꯑꯃꯅ ꯃꯐꯝꯁꯤꯗ ꯂꯩꯔꯤꯕ ꯃꯤꯇꯩ ꯈꯨꯟꯖꯥꯁꯤꯡꯅ ꯃꯁꯥꯒꯤ ꯌꯨꯝꯗ ꯃꯩ ꯊꯥꯗꯣꯛꯈ꯭ꯔꯕ ꯌꯨꯝꯁꯤꯡꯁꯤꯗ ꯌꯦꯡꯁꯤꯟꯅꯅꯕꯒꯤꯗꯃꯛ ꯆꯠꯀꯦ ꯍꯥꯏꯕ ꯃꯇꯝꯗ ꯍꯥꯏꯔꯤꯕ ꯑꯦꯔꯤꯌꯥꯁꯤꯡ ꯑꯁꯤꯗ ꯉꯥꯛ ꯁꯦꯜꯂꯤꯕ ꯑꯁꯥꯝ ꯔꯥꯏꯐꯜꯒꯤ ꯃꯥꯏꯀꯩꯗꯒꯤ ꯆꯦ ꯆꯥꯡ ꯌꯥꯎꯗ꯭ꯔꯒꯗꯤ ꯆꯪꯕ ꯌꯥꯔꯣꯏ ꯍꯥꯏꯕꯒꯤ ꯋꯥꯐꯝ ꯀꯌꯥ ꯑꯃ ꯊꯝꯕꯅ ꯈꯨꯟꯖꯥꯁꯤꯡꯗ ꯌꯥꯝꯅ ꯄꯦꯟꯗꯕ, ꯃꯁꯥꯒꯤ ꯌꯨꯝꯃꯛꯇꯗ ꯆꯪꯉꯒ ꯑꯋꯥꯠ ꯑꯄꯥ ꯑꯗꯩ ꯂꯦꯝꯍꯧꯔꯤꯕ ꯍꯤꯡꯅꯕ ꯌꯥꯕ ꯄꯣꯠ ꯆꯩ ꯈꯔ ꯂꯧꯖꯒꯦ ꯍꯥꯏꯕ ꯐꯥꯎꯕ ꯌꯥꯗꯕ, ꯑꯗꯨꯒ ꯃꯩꯅ ꯆꯥꯛꯈ꯭ꯔꯕ ꯌꯨꯝꯁꯤꯡ ꯌꯦꯡꯁꯤꯟꯅꯅꯕ ꯍꯣꯠꯅꯕꯗ ꯑꯄꯟꯕ ꯄꯤꯕꯒꯤ ꯑꯁꯨꯝꯂꯕ ꯅꯨꯡꯉꯥꯏꯇꯕ ꯀꯌꯥ ꯈꯨꯟꯖꯥꯁꯤꯡꯅ ꯐꯣꯡꯗꯣꯔꯛꯄ ꯂꯩꯔꯤ꯫ ꯃꯈꯥ ꯇꯥꯅꯁꯨ ꯑꯁꯨꯝꯂꯕ ꯇꯣꯉꯥꯟ ꯇꯣꯉꯥꯟꯕ ꯑꯩꯈꯣꯏꯒꯤ ꯂꯝꯇꯥꯏ ꯈꯨꯅꯧꯒ ꯇꯥꯏꯅꯕ ꯃꯐꯝꯁꯤꯡꯗꯁꯨ ꯑꯩꯈꯣꯏ ꯆꯠꯅꯕꯒꯤ ꯇꯥꯟꯖꯥ ꯑꯗꯨ ꯂꯧꯖꯒꯦ꯫ ꯖꯤꯔꯤꯕꯥꯝꯗꯒꯤ ꯄꯥꯎꯗꯝꯖꯔꯤꯕ RC ꯃꯉꯥꯡꯆꯥꯒ ꯂꯣꯏꯅꯅ ꯖꯤꯔꯤꯕꯥꯝ ꯀꯣꯔꯦꯁꯄꯣꯟꯗꯦꯟꯠ ꯕꯤꯀ꯭ꯔꯝꯖꯤꯠ, ꯏꯝꯄꯦꯛ ꯅ꯭ꯌꯨꯁ꯫